ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯊꯥꯁꯤꯗꯒꯤ ꯄꯨꯔꯅꯤꯃꯥ 14ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯆꯤꯡꯁꯥꯡ ꯉꯥꯟꯕꯗꯨ ꯁꯥꯎꯅ, "ꯑꯣꯏ, ꯑꯩꯅ ꯅꯪ ꯀꯩꯗꯧ ꯌꯦꯡꯅꯤꯡꯗꯣꯔꯤꯒꯦ? ꯊꯣꯛꯈ꯭ꯔꯣ ꯆꯠꯂꯣ, ꯌꯥꯝ ꯊꯨꯅ ꯊꯣꯛꯈ꯭ꯔꯣ ꯆꯠꯂꯣ!" ꯆꯤꯡꯂꯩ ꯁꯅꯥ ꯃꯆꯤꯟ ꯃꯆꯥꯗꯨ ꯇꯨꯝꯊꯣꯛꯇꯨꯅ, "ꯁꯨꯛꯊꯣꯛ ꯊꯣꯛꯑꯣꯏ꯫ ꯑꯩꯗꯤ ꯌꯥꯝꯕꯨꯡꯅ ꯆꯥꯛꯁꯦ ꯆꯥꯗ꯭ꯔꯤ ꯐꯥꯎꯕ ꯊꯣꯛꯑꯔꯣꯏ꯫" ꯉꯥꯟꯕꯗꯨ ꯍꯦꯟꯅ ꯁꯥꯎꯒꯠꯂꯛꯂꯤ꯫ ꯃꯥꯒꯤ ꯑꯁꯥꯎꯕ ꯄꯦꯟꯗꯕ, ꯅꯨꯡꯉꯥꯏꯇꯕ ꯃꯌꯥꯝꯗꯨ ꯃꯔꯥꯜ ꯂꯩꯖꯗ꯭ꯔꯕꯤ ꯅꯨꯄꯤꯁꯤꯗ ꯍꯩꯊꯔꯛꯂꯤ꯫ "ꯑꯩꯅ ꯏꯟꯊꯣꯛꯇ꯭ꯔꯤꯉꯩꯗ ꯌꯥꯝ ꯊꯨꯅ ꯊꯣꯛꯈ꯭ꯔꯣ꯫" "ꯊꯣꯛꯈꯤꯒꯦ꯫ ꯑꯗꯣ ꯆꯥꯛꯁꯤꯗꯤ ꯆꯥꯊꯣꯛꯑꯣ꯫" ꯍꯟꯗꯛꯇꯤ ꯆꯤꯡꯁꯥꯡ ꯉꯥꯟꯕꯗꯨ ꯁꯥꯎꯅ ꯆꯤꯡꯂꯩ ꯁꯅꯥꯒꯤ ꯃꯈꯨꯠꯇꯒꯤ ꯆꯥꯛꯇꯨ ꯐꯠ ꯂꯧꯗꯨꯅ ꯈꯪꯂꯪ ꯂꯪꯊꯣꯛꯈꯤꯗꯨꯅ ꯍꯥꯏꯔꯛꯏ꯫ "ꯁꯤ ꯅꯠꯇ꯭ꯔꯣ ꯅꯪꯅ ꯄꯥꯝꯃꯤꯁꯦ, ꯍꯥ? ꯑꯩꯒꯤ ꯑꯋꯥꯕꯁꯤ ꯅꯣꯏ ꯀꯅꯥꯝꯇꯅ ꯎꯕꯤꯗ꯭ꯔꯤꯁꯤ ꯀꯩꯒꯤꯅꯣ? ꯀꯩꯒꯤꯅꯣ ꯍꯥꯏꯕꯅꯦ?" ꯆꯤꯡꯂꯩ ꯁꯅꯥ ꯃꯁꯥꯗꯨ ꯏꯈꯪ ꯈꯪꯏ꯫ ꯑꯉꯥꯡ ꯃꯆꯥꯒꯨꯝ ꯄꯦꯔꯤ ꯄꯦꯔꯤ ꯑꯁꯨꯝꯅꯁꯨ ꯍꯥꯏꯔꯛꯂꯤ꯫ "ꯂꯣꯏꯅ ꯑꯃꯨꯛ ꯆꯩꯈꯥꯏꯔꯛꯇꯣꯏꯁꯦ꯫" ꯑꯁꯤ ꯍꯥꯏꯗꯨꯅ ꯆꯥꯏꯔꯤꯕꯁꯤꯡꯗꯨ ꯂꯣꯏꯁꯤꯟꯒꯦ ꯍꯥꯏꯗꯨꯅ ꯐꯝꯊꯔꯛꯄꯅꯤ꯫ ꯑꯗꯨꯕꯨ ꯀꯗꯣꯝꯗꯒꯤꯅꯣ ꯈꯪꯍꯧꯗꯦ, ꯆꯤꯡꯁꯥꯡ ꯉꯥꯟꯕꯅ ꯃꯈꯨꯠ ꯈꯨꯗꯥꯡꯗꯨ ꯄꯥꯏꯗꯨꯅ ꯁꯣꯔꯣ ꯁꯣꯔꯣ ꯆꯤꯡꯗꯨꯅ ꯃꯄꯥꯜꯗ ꯏꯟꯊꯣꯔꯛꯏ꯫ "ꯌꯦꯜꯂꯛꯀꯅꯨ ꯑꯩꯉꯣꯟꯗ꯫ ꯏꯀꯥꯏꯕꯁꯨ ꯈꯔ ꯈꯪꯉꯨ꯫" ꯋꯥꯍꯩꯗꯨ ꯍꯥꯏꯔꯝꯗꯨꯅ ꯁꯥꯐꯨ ꯀꯟꯅ ꯊꯣꯡꯗꯨ ꯂꯣꯟꯁꯤꯟꯈꯤ꯫ ꯆꯤꯡꯂꯩ ꯁꯅꯥꯗꯨ ꯍꯧꯖꯤꯛꯇꯗ ꯃꯄꯤ ꯁꯤꯟꯊꯔꯛꯏ꯫ ꯑꯗꯨꯕꯨ ꯊꯧꯅꯥ ꯄꯨꯊꯣꯛꯇꯨꯅ ꯁꯥꯎꯅ ꯍꯥꯏꯔꯛꯏ ꯃꯥꯁꯨ꯫ "ꯌꯥꯝꯕꯨꯡꯅ ꯄꯦꯟꯅꯤ ꯍꯥꯏꯔꯗꯤ ꯇꯩꯅꯧ ꯑꯩꯉꯣꯟꯗ, ꯂꯣꯏꯅ ꯇꯩꯅꯧ꯫ ꯑꯗꯨ ꯀꯩꯁꯨ ꯑꯗꯨꯝ ꯌꯥꯝꯕꯨꯡꯗ ꯌꯦꯠꯂꯛꯀꯗꯧꯔꯤ꯫ ꯃꯁꯤꯃꯗꯤ ꯌꯥꯝꯕꯨꯡ ꯊꯤꯡꯕ ꯉꯝꯃꯣꯏ꯫ ꯏꯀꯥꯏ ꯈꯪꯗꯦ ꯍꯥꯏꯔꯁꯨ ꯑꯩꯁꯨ꯫" ꯋꯥꯍꯩ ꯈꯔꯗꯨ ꯍꯥꯏꯔꯝꯗꯨꯅ ꯁꯥꯎꯅ ꯆꯠꯈꯤ꯫ ꯆꯤꯡꯁꯥꯡ ꯉꯥꯟꯕꯗꯨ ꯉꯥꯡꯈꯩ ꯉꯥꯡꯂꯨꯔꯒ ꯅꯨꯡꯉꯥꯏꯔꯛꯇ꯭ꯔꯦ, ꯃꯔꯥꯜ ꯂꯩꯖꯗꯕꯤ ꯃꯉꯣꯟꯗ ꯑꯗꯨꯝꯅ ꯇꯧꯈꯤꯕꯗꯨ꯫ ꯆꯤꯡꯂꯩ ꯁꯅꯥꯁꯨ ꯀꯥꯗ ꯆꯪꯂꯛꯇꯨꯅ ꯀꯞꯂꯤ ꯀꯞꯂꯤ ꯃꯕꯨꯛꯅꯤꯡꯗ ꯇꯨꯃꯤꯟ ꯁꯣꯟꯖꯩ꯫ "ꯌꯥꯝꯕꯣ, ꯑꯩ ꯏꯀꯥꯏ ꯈꯪꯗꯕꯤ ꯅꯠꯇꯦ꯫ ꯌꯥꯝꯕꯨꯡꯒꯤ ꯑꯋꯥꯕ ꯈꯔꯇ ꯑꯣꯏꯔꯁꯨ ꯀꯥꯎꯊꯣꯛꯅꯕ ꯍꯥꯏꯗꯅ ꯌꯥꯝꯕꯨꯡꯒꯤꯗꯃꯛ ꯏꯀꯥꯏ ꯈꯪꯗꯕꯤꯒꯤ ꯁꯛꯂꯣꯟ ꯂꯧꯕꯅꯤ꯫ ꯑꯩ ꯌꯥꯝꯕꯨꯡꯕꯨꯁꯨ ꯏꯄꯨꯔꯣꯏꯕ ꯑꯣꯏꯔꯨꯕꯗ ꯅꯨꯡꯁꯤꯕ ꯐꯥꯎꯏ ꯌꯥꯝꯕꯨꯡ꯫" ꯉꯥꯟꯕꯁꯨ ꯁꯣꯝꯗ ꯇꯨꯝꯊꯕ ꯌꯥꯔꯝꯗꯦ꯫ ꯃꯇꯥꯎ ꯌꯥꯏꯖꯤꯠꯀ ꯑꯃꯨꯛꯇꯪ ꯎꯅꯗꯨꯅ ꯋꯥꯔꯤ ꯁꯥꯟꯅꯒꯦ ꯈꯜꯂꯝꯃꯤ꯫ ꯍꯦꯂꯦꯅꯥꯅ ꯇꯧꯔꯝꯂꯤꯕ ꯃꯌꯥꯝꯁꯤꯅ ꯃꯥ ꯊꯃꯣꯏ ꯁꯥꯊꯤꯅ ꯀꯥꯏꯔꯕꯅꯤ꯫ ꯑꯗꯨꯕꯨ ꯍꯦꯂꯦꯅꯥꯅ ꯌꯨꯝꯁꯤꯗ ꯂꯩꯔꯛꯄ ꯃꯇꯝꯗꯒꯤ ꯇꯁꯦꯡꯅ ꯑꯐꯕ ꯊꯕꯛꯇꯤ ꯑꯃꯠꯇ ꯇꯧꯔꯛꯈꯤꯗꯦ꯫ ꯏꯃꯨꯡ ꯃꯍꯤ ꯂꯥꯡꯅꯕ ꯃꯆꯥꯛ ꯉꯥꯛꯇꯅꯤ ꯇꯧꯈꯤꯕꯗꯨ꯫ ꯃꯗꯨ ꯃꯌꯥꯝꯗꯨ ꯈꯜꯂꯨꯔꯒ ꯆꯤꯡꯁꯥꯡꯉꯥꯟꯕꯗꯨ ꯁꯣꯔ ꯑꯃꯨꯛꯇꯪ ꯁꯥꯡꯅ ꯍꯣꯟꯗꯣꯛꯇꯨꯅ ꯃꯃꯤꯠꯇꯨ ꯎꯏꯁꯤꯜꯂꯤ꯫ ꯇꯨꯝꯕꯗꯤ ꯅꯠꯇꯦ, ꯌꯥꯁꯨ ꯌꯥꯔꯔꯣꯏ ꯇꯨꯝꯕꯗꯤ꯫ ꯅꯣꯡꯉꯥꯟꯕꯒ ꯄꯨꯡ 6ꯃꯨꯛ ꯇꯥꯕ ꯑꯗꯨꯋꯥꯏꯗ ꯍꯦꯂꯦꯅꯥ ꯃꯃꯥ ꯃꯆꯥꯗꯨ ꯆꯤꯡꯁꯥꯡꯉꯥꯟꯕꯒꯤ ꯃꯌꯨꯝꯗ ꯂꯥꯛꯏ꯫ ꯏꯃꯨꯡꯗ ꯍꯦꯛꯇ ꯑꯗꯨꯃꯛ ꯆꯪꯂꯛꯏ꯫ ꯏꯃꯨꯡꯗꯨꯒꯤ ꯃꯌꯥꯝꯗꯨꯁꯨ ꯃꯌꯥꯏ ꯀꯥꯗꯨꯗ ꯐꯝꯗꯨꯅ ꯋꯥꯔꯤ ꯋꯥꯇꯥꯏ ꯇꯧꯔꯝꯃꯤ꯫ ꯆꯤꯡꯁꯥꯡꯉꯥꯟꯕꯗꯤ ꯌꯥꯎꯗꯦ꯫ ꯂꯥꯛꯂꯤꯕ ꯑꯅꯤꯗꯨ ꯎꯕꯗ ꯍꯦꯃꯥꯕꯇꯤꯅ, "ꯐꯔꯦꯗ, ꯅꯣꯏ ꯅꯣꯏꯅ ꯂꯥꯛꯄ꯫ ꯑꯩꯈꯣꯏꯁꯨ ꯅꯣꯏꯔꯣꯝꯗ ꯂꯥꯛꯀꯦꯅ ꯇꯧꯔꯝꯃꯤꯅꯤ꯫" ꯕꯤꯅꯣꯅ, "ꯏꯅꯝꯃ, ꯏꯆꯥꯁꯦ ꯑꯩꯅ ꯍꯦꯛꯇ ꯊꯤꯟꯖꯔꯛꯂꯕꯅꯤ꯫" ꯍꯦꯃꯥꯕꯇꯤꯗꯨ ꯏꯉꯛ ꯉꯛꯅ, "ꯃꯥꯗꯤ ꯀꯔꯤ ꯃꯔꯝꯒꯤ ꯊꯤꯜꯂꯛꯏꯕ?" ꯕꯤꯅꯣꯗꯨ ꯁꯥꯎꯅ, "ꯀꯩ ꯋꯥꯉꯥꯡꯅꯣꯗ ꯏꯅꯝꯃ? ꯅꯃꯧ ꯅꯨꯄꯤꯕꯨ ꯀꯩꯗꯧ ꯊꯤꯜꯂꯛꯏꯅꯣ ꯍꯥꯏꯁꯤꯕꯣ? ꯑꯩꯒꯤ ꯏꯃꯧꯗꯤ ꯑꯃꯈꯛꯇꯅꯤ꯫ ꯅꯪꯒꯤ ꯅꯆꯥꯁꯤꯗꯤ ꯑꯩ ꯀꯅꯥꯅꯣ ꯅꯤꯡꯁꯤꯡꯕ ꯉꯝꯗ꯭ꯔꯦꯅꯦ꯫" ꯍꯦꯂꯦꯅꯥꯗꯨ ꯁꯥꯎꯅ, "ꯏꯃꯥꯁꯤꯃꯛꯅ꯫" ꯀꯅꯟ ꯀꯨꯃꯥꯔꯗꯨ ꯇꯨꯃꯤꯟ ꯂꯩꯔꯝꯕꯗꯒꯤ ꯍꯧꯒꯠꯇꯨꯅ ꯍꯥꯏꯔꯛꯂꯤ, "ꯏꯃꯧ ꯏꯕꯦꯝꯃ, ꯏꯃꯧꯅ ꯌꯨꯝꯁꯤꯗ ꯃꯇꯝ ꯈꯔ ꯂꯩꯔꯝꯃꯤ ꯍꯥꯏꯕ ꯐꯥꯎꯕ ꯏꯀꯨꯗꯤ ꯏꯀꯥꯏꯅꯦ꯫" ꯕꯤꯅꯣꯗꯨ ꯁꯥꯎꯅ, "ꯑꯩꯒꯤ ꯏꯆꯥꯅ ꯀꯔꯤ ꯇꯧꯔꯒꯦ?" ꯆꯤꯡꯁꯥꯡꯉꯥꯟꯕꯗꯨ ꯁ꯭ꯇꯦꯌꯔꯗꯒꯤ ꯈꯨꯕꯥꯛ ꯈꯨꯗꯨꯅ ꯀꯨꯝꯊꯔꯛꯏ, ꯑꯗꯨꯒ ꯍꯥꯏꯔꯛꯂꯤ, "ꯃꯥꯏꯕꯨ ꯌꯥꯝ ꯀꯜꯂꯤꯅꯦ꯫ ꯀꯔꯤ ꯀꯔꯝꯕ ꯁꯥꯒꯤ ꯁꯑꯣꯟꯕꯨ ꯎꯞꯄꯤꯕꯅꯣ? ꯌꯥꯝꯕ!" ꯆꯤꯡꯁꯥꯡꯉꯥꯟꯕꯁꯨ ꯎꯁꯤꯠꯇꯕ ꯃꯇꯧꯗ, "ꯅꯪꯕꯨ ꯀꯅꯥꯅꯣ? ꯍꯥ? ꯅꯪꯕꯨ ꯀꯅꯥꯅꯣ?" ꯕꯤꯅꯣꯅ ꯇꯥꯞ ꯑꯣꯛꯂꯗꯨꯅ, "ꯍꯦꯔꯥ, ꯑꯗꯨꯛ ꯎꯁꯤꯠꯇꯕ! ꯑꯩ ꯀꯅꯥꯅꯣ ꯈꯪꯂꯣꯏꯗ꯭ꯔꯗꯣ? ꯕꯤꯅꯣ, ꯅꯆꯥꯁꯦ ꯄꯨꯔꯒ ꯌꯥꯝ ꯂꯦꯝꯅ ꯆꯠꯈ꯭ꯔꯣ꯫" "ꯀꯔꯤꯒꯤ ꯑꯩꯗꯤ ꯏꯆꯥ ꯄꯨꯔꯒ ꯆꯠꯇꯣꯏꯕ?" ꯆꯤꯡꯁꯥꯡꯉꯥꯟꯕꯅ, "ꯏꯃꯥ, ꯊꯨꯅ ꯅꯆꯥꯅꯨꯄꯤ ꯃꯔꯝꯆꯠ ꯋꯥꯔꯛꯄ ꯉꯝꯗꯕꯤꯁꯦ ꯄꯨꯔꯒ ꯂꯦꯡꯕꯤꯈ꯭ꯔꯣ꯫ ꯑꯗꯨꯅ ꯄꯨꯝꯅꯃꯛꯀꯤ ꯑꯐꯕ ꯑꯣꯏꯒꯅꯤ꯫" ꯍꯦꯂꯦꯅꯥꯅ ꯁꯥꯎꯅ, "ꯃꯁꯤ ꯄꯨꯝꯅꯃꯛꯁꯦ ꯅꯪꯅ ꯊꯣꯛꯍꯟꯕ ꯉꯥꯛꯇꯅꯦ꯫ ꯑꯁꯤ ꯍꯥꯏꯗꯨꯅ ꯆꯤꯡꯂꯩꯁꯅꯥꯒꯤ ꯃꯃꯥꯏꯗ ꯈꯨꯄꯥꯛꯅ ꯊꯥꯖꯤꯜꯂꯤ꯫ ꯑꯗꯨꯕꯨ ꯉꯥꯟꯕꯅ ꯆꯦꯟꯁꯤꯜꯂꯛꯇꯨꯅ ꯆꯤꯡꯂꯩꯁꯅꯥꯒꯤ ꯃꯥꯡꯗ ꯂꯦꯞꯂꯛꯂꯒ ꯉꯥꯟꯕꯒꯤ ꯈꯖꯥꯏꯗ ꯑꯣꯏꯅ ꯊꯥꯔꯤ꯫ ꯍꯦꯃꯥꯕꯇꯤꯗꯨ ꯁꯥꯎꯅ, "ꯍꯩ, ꯂꯝꯆꯠ ꯅꯥꯏꯗꯕꯤ! ꯅꯆꯥ ꯅꯋꯥ ꯅꯨꯡꯁꯤꯕ ꯈꯪꯗꯕꯤꯅꯤ ꯍꯥꯏꯕꯗ ꯈꯥ ꯁꯦꯡꯉꯤꯅꯦ ꯏꯕꯦꯝꯃ ꯅꯪꯗꯤ!" ꯆꯤꯡꯂꯩꯁꯅꯥꯁꯨ ꯄꯥꯈꯠꯅ ꯅꯨꯄꯥꯁꯤꯒꯤ ꯃꯃꯥꯏꯗ ꯃꯈꯨꯠꯅ ꯅꯥꯟꯗꯨꯅ ꯌꯦꯡꯉꯤ꯫ ꯑꯗꯨꯒ ꯑꯃꯨꯛ ꯍꯦꯂꯦꯅꯥꯗ ꯑꯣꯟꯁꯤꯜꯂꯛꯇꯨꯅ ꯈꯨꯄꯥꯛꯅ ꯊꯥꯗꯨꯅ ꯍꯥꯏꯔꯛꯏ, "ꯏꯆꯦ, ꯋꯥꯔꯧꯒꯅꯨ꯫ ꯉꯁꯤꯗꯒꯤ ꯑꯩꯒꯤ ꯌꯥꯝꯕꯨꯡꯗ ꯁꯣꯛꯄꯗꯤ ꯂꯥꯏꯔꯗꯅ ꯅꯃꯤꯠꯅ ꯐꯥꯎꯕ ꯌꯦꯡꯕ ꯌꯥꯔꯣꯏ꯫ ꯀꯩꯒꯨꯝꯕ ꯌꯦꯡꯂꯝꯂꯕ ꯑꯩꯕꯨ ꯐꯠꯇꯦꯅ ꯍꯥꯏꯕꯤꯔꯛꯀꯅꯨ꯫ ꯃꯤꯅꯥꯏ ꯅꯨꯄꯤ ꯅꯪꯅꯁꯨ꯫ ꯃꯤꯅꯥꯏ ꯑꯩꯅꯅꯦ ꯃꯄꯨ ꯑꯣꯏꯔꯤꯕ ꯏꯆꯦ ꯋꯥꯔꯛꯆꯗꯣꯏꯁꯦ꯫" ꯕꯤꯅꯣꯗꯣ ꯎꯁꯤꯠꯇꯅ, "ꯍꯩ, ꯃꯤꯒꯤ ꯅꯨꯄꯥ ꯐꯥꯕꯤꯁꯤꯗꯤ ꯄꯋꯥꯔ ꯌꯥꯝ ꯄꯥꯏꯔꯤꯗꯅ!" "ꯏꯃꯥ, ꯑꯩꯕꯨ ꯍꯧꯅ ꯂꯣꯟꯆꯠ ꯊꯧꯒꯜꯂꯣꯟ ꯈꯪꯗꯦꯗꯤ ꯍꯥꯏꯕꯤꯒꯅꯨ꯫ ꯅꯆꯥꯅꯨꯄꯤꯒꯨꯝ ꯃꯆꯥ ꯃꯋꯥ ꯂꯩꯅ ꯂꯩꯅ ꯃꯤꯒꯤ ꯄꯥꯈꯪꯁꯤꯗ ꯅꯝꯗꯨꯅ ꯂꯩꯗꯣꯏ ꯁꯔꯨꯛꯄꯨꯗꯤ ꯑꯩꯗꯤ ꯇꯁꯦꯡ ꯇꯁꯦꯡꯅ ꯂꯩꯁꯥꯕꯤ ꯑꯣꯏꯔꯒ ꯅꯨꯄꯥ ꯐꯥꯕꯅ ꯍꯦꯟꯅ ꯑꯗꯨꯝ ꯐꯕ꯭ꯔꯥꯅ ꯈꯜꯂꯤ꯫" ꯍꯦꯂꯦꯅꯥꯗ ꯑꯃꯨꯛ ꯑꯣꯟꯁꯤꯟꯗꯨꯅ ꯇꯞꯅ ꯃꯈꯥ ꯇꯥꯔꯛꯂꯤ꯫ "ꯏꯆꯦ, ꯑꯩꯅ ꯈꯨꯠ ꯊꯥꯈꯤꯕꯗꯨꯒꯤꯗꯤ ꯑꯩꯕꯨ ꯉꯥꯛꯄꯤꯌꯨ꯫ ꯑꯗꯨꯒ ꯏꯆꯦꯁꯨ ꯃꯃꯥ ꯍꯥꯏꯕꯗꯣ ꯑꯣꯏꯔꯕꯅꯤ꯫ ꯀꯔꯤꯒꯤ ꯅꯆꯥꯕꯨ ꯅꯨꯡꯁꯤꯕ ꯃꯁꯛ ꯈꯪꯗ꯭ꯔꯤꯕꯅꯣ? ꯅꯕꯨꯛ ꯊꯣꯛꯀꯤ ꯅꯆꯥꯗꯨꯕꯨ ꯏꯆꯦ ꯂꯩꯅ ꯂꯩꯅ ꯀꯔꯤꯒꯤ ꯃꯃꯥ ꯂꯩꯇꯕ ꯃꯆꯥ ꯑꯣꯏꯍꯜꯂꯤꯕꯅꯣ? ꯇꯥꯃꯣ ꯌꯥꯏꯖꯤꯠ ꯑꯃꯗꯤ ꯏꯆꯥꯕꯨ ꯀꯔꯤꯒꯤ ꯏꯟꯊꯣꯛꯇꯨꯅ ꯌꯨꯝ ꯄꯥꯜꯂꯤꯕꯅꯣ? ꯏꯆꯦ, ꯅꯪ ꯅꯤꯡꯉꯝꯃꯣꯏ꯫ ꯍꯌꯦꯡꯋꯥꯏ ꯅꯃꯤꯠꯇꯒꯤ ꯅꯄꯤ ꯇꯥꯗꯨꯅ ꯂꯦꯟꯒꯅꯤ꯫ ꯃꯃꯥ ꯑꯃꯅꯤ ꯍꯥꯏꯕꯗ ꯃꯇꯤꯛ ꯆꯥꯗꯕꯤ ꯃꯃꯥ ꯍꯥꯏꯕꯗꯣ ꯀꯔꯤꯒꯤ ꯑꯣꯏꯔꯤꯕꯅꯣ, ꯏꯆꯦ?" ꯑꯁꯤ ꯍꯥꯏꯗꯨꯅ ꯆꯤꯡꯂꯩꯁꯅꯥꯗꯨ ꯃꯄꯤ ꯁꯤꯟꯊꯔꯛꯂꯤ꯫ ꯍꯦꯂꯦꯅꯥꯁꯨ ꯍꯟꯗꯛꯇꯤ ꯃꯤꯠꯂꯨꯗꯒꯤ ꯄꯤꯔꯥꯡ ꯁꯤꯟꯊꯔꯛꯂꯤ꯫ ꯍꯥꯏꯔꯛꯏ ꯑꯁꯨꯝꯅꯁꯨ ꯃꯕꯨꯛꯅꯤꯡ ꯅꯨꯡꯁꯤꯅ, "ꯃꯁꯤ ꯄꯨꯝꯅꯃꯛꯁꯦ ꯑꯩꯅ ꯑꯍꯦꯟꯕ ꯄꯥꯝꯂꯨꯕꯗꯒꯤ ꯊꯣꯛꯄ ꯉꯥꯛꯇꯅꯤ꯫ ꯏꯃꯥꯁꯦ, ꯄꯥꯕꯨꯡ, ꯅꯕꯨꯡꯅ ꯁꯣꯏꯈꯤ ꯂꯥꯟꯈꯤꯕ ꯀꯌꯥꯗꯣ ꯑꯄꯪꯕ ꯅꯆꯥꯅꯤ ꯈꯟꯗꯨꯅ ꯉꯥꯛꯄꯤꯌꯨ꯫" ꯍꯦꯃꯥꯕꯇꯤꯗꯨ ꯀꯔꯤꯃꯠꯇ ꯈꯨꯝꯂꯛꯇꯦ꯫ ꯀꯅꯟ ꯀꯨꯃꯥꯔꯅ, "ꯌꯥꯔꯦ, ꯌꯥꯔꯦ, ꯅꯁꯥꯒꯤ ꯑꯁꯣꯏꯕ ꯈꯪꯖꯔꯛꯏꯗꯣ ꯌꯥꯝꯅ ꯐꯔꯦ꯫" ꯍꯦꯂꯦꯅꯥꯗꯨ ꯉꯥꯟꯕꯗ ꯑꯣꯟꯁꯤꯟꯗꯨꯅ, "ꯌꯥꯝꯕꯣ, ꯑꯩꯕꯨ ꯉꯥꯛꯄꯤꯌꯨ꯫ ꯑꯩ ꯑꯃꯨꯛ ꯍꯟꯅ ꯌꯥꯝꯕꯨꯡꯗ ꯌꯦꯠꯂꯔꯣꯏ꯫" ꯆꯤꯡꯁꯥꯡꯉꯥꯟꯕꯗ ꯃꯃꯥꯏ ꯑꯣꯟꯊꯣꯛꯇꯨꯅ ꯂꯩꯈꯤ꯫ ꯍꯦꯂꯦꯅꯥꯗꯨ ꯃꯈꯥ ꯇꯥꯅ ꯆꯤꯡꯁꯥꯡꯉꯥꯟꯕꯗ ꯑꯣꯟꯁꯤꯟꯗꯨꯅ ꯍꯥꯏꯔꯛꯏ, "ꯏꯅꯥꯎ, ꯅꯪꯗꯤ ꯌꯨꯝꯁꯤꯒꯤ ꯌꯨꯝꯕꯨꯔꯦꯝꯕꯤꯅꯤ꯫ ꯅꯪꯅ ꯌꯨꯝꯁꯤꯕꯨ ꯃꯉꯥꯜ ꯄꯤꯗꯨꯅ ꯉꯥꯟꯍꯜꯂꯨ꯫ ꯅꯆꯥ ꯍꯥꯠꯄꯤꯕ ꯅꯤꯉꯣꯜ ꯄꯣꯛꯇꯨꯅ ꯅꯨꯡꯉꯥꯏꯅ ꯄꯥꯜꯂꯛꯎꯀꯣ꯫ ꯅꯆꯦꯗꯤ ꯄꯥꯞ ꯆꯦꯜꯂꯕꯤꯅꯤ꯫ ꯏꯁꯥꯅ ꯊꯥꯛꯆꯕ ꯂꯥꯡꯗ ꯏꯁꯥꯅ ꯊꯨꯖꯕꯅꯤ꯫" ꯇꯥꯟꯖꯥꯗꯨꯗ ꯊꯣꯡꯖꯤꯜꯂꯣꯝꯗꯒꯤ ꯅꯨꯄꯥ ꯈꯣꯟꯖꯦꯜ ꯑꯃꯅ ꯍꯥꯏꯔꯛꯂꯤ, "ꯑꯗꯨ ꯈꯪꯂꯛꯏꯗꯣ ꯌꯥꯝ ꯐꯩ꯫" ꯃꯌꯥꯝꯗꯨ ꯈꯣꯟꯖꯦꯜꯗꯨꯒꯤ ꯃꯥꯏꯀꯩꯗ ꯌꯦꯡꯂꯛꯏ꯫ ꯃꯥꯅꯤ, ꯅꯨꯄꯥꯗꯨ ꯌꯥꯏꯖꯤꯠꯅꯤ꯫ ꯃꯆꯥꯅꯨꯄꯥ ꯂꯨꯍꯦꯟꯕꯁꯨ ꯌꯥꯎꯔꯛꯂꯤ꯫ ꯆꯤꯡꯁꯥꯡꯉꯥꯟꯕꯗꯨ ꯉꯛꯅ ꯃꯆꯤꯟꯗ ꯁꯣꯜꯂꯤ, "ꯏꯇꯥꯎ꯫" ꯍꯦꯂꯦꯅꯥ ꯏꯀꯥꯏ ꯏꯀꯤ ꯊꯥꯗꯣꯛꯇꯨꯅ ꯆꯦꯟꯁꯤꯜꯂꯒ ꯃꯆꯥꯕꯨ ꯀꯣꯟꯗꯨꯅ ꯀꯞꯇꯨꯅ ꯍꯥꯏꯔꯛꯂꯤ, "ꯏꯆꯥꯊꯣꯏ, ꯃꯃꯥ ꯂꯥꯜꯂꯦ꯫ ꯏꯆꯥꯕꯨ ꯊꯥꯗꯣꯛꯇꯨꯅ ꯃꯃꯥ ꯀꯩꯗꯧꯅꯨꯡꯗ ꯆꯠꯂꯔꯣꯏ꯫ ꯃꯃꯥ ꯂꯥꯜꯂꯦ, ꯏꯆꯥꯊꯣꯏ꯫" ꯂꯨꯍꯦꯟꯕꯗꯨ ꯍꯦꯂꯦꯅꯥꯕꯨ ꯏꯟꯊꯣꯛꯇꯨꯅ ꯍꯥꯏꯔꯛꯂꯤ, "ꯑꯩꯒꯤ ꯃꯃꯥꯗꯤ ꯁꯤꯈ꯭ꯔꯦ ꯍꯥꯏ꯫ ꯅꯪꯗꯤ ꯑꯩꯒꯤ ꯃꯃꯥꯒ ꯃꯁꯛ ꯃꯥꯟꯅꯕꯩ ꯑꯩꯒꯤ ꯕꯔꯊꯗꯦꯗ ꯃꯃꯥ ꯁꯥꯍꯟꯕꯅꯤ ꯍꯥꯏ꯫" ꯍꯦꯂꯦꯅꯥꯗꯨ ꯄꯤꯛꯂꯤꯕ ꯃꯆꯥꯅ ꯍꯥꯏꯔꯛꯂꯤꯕ ꯋꯥꯍꯩꯗꯨ ꯇꯥꯕꯗ ꯃꯊꯃꯣꯏꯗꯨ ꯄꯨꯕ ꯉꯝꯗ꯭ꯔꯦ꯫ ꯕꯤꯅꯣꯁꯨ ꯌꯥꯝ ꯅꯤꯡꯉꯝꯃꯛꯇ꯭ꯔꯦ, ꯀꯞꯇꯨꯅ ꯍꯥꯏꯔꯛꯂꯤ, "ꯏꯕꯨꯡꯉꯣ ꯌꯥꯏꯖꯤꯠ, ꯅꯪ ꯏꯃꯥꯕꯨ ꯑꯝꯇꯗꯤ ꯉꯥꯛꯄꯤꯌꯨꯗꯅ꯫" ꯌꯥꯏꯖꯤꯠꯁꯨ ꯃꯣꯡꯍꯥꯗ ꯅꯨꯡꯉꯥꯏꯇꯕ ꯄꯨꯝꯕ ꯂꯣꯠꯁꯤꯜꯂꯒ ꯍꯥꯏꯔꯛꯂꯤ, "ꯏꯃꯥ, ꯃꯗꯨꯒꯤ ꯃꯇꯝ ꯍꯦꯜꯂꯦ꯫ ꯑꯩꯅ ꯂꯥꯛꯂꯤꯕꯁꯤ ꯑꯇꯩꯒꯤ ꯅꯠꯇꯦ꯫ ꯑꯩ ꯆꯠꯇꯧꯕꯁꯨ ꯀꯨꯏꯗ꯭ꯔꯦ꯫ ꯑꯗꯨꯅ ꯆꯦꯁꯤꯗ ꯍꯦꯂꯦꯅꯥꯒꯤ ꯁꯥꯏꯟ ꯑꯝꯇ ꯇꯧꯍꯟꯒꯦ ꯍꯥꯏꯗꯨꯗ ꯑꯁꯣꯝ ꯌꯨꯝꯗ ꯆꯠꯂꯨꯕꯅꯤ꯫ ꯄꯥꯕꯨꯡꯅ ꯁꯣꯝꯗ ꯆꯠꯈ꯭ꯔꯦ ꯍꯥꯏꯕꯗꯨꯗ ꯁꯤꯗ ꯂꯥꯛꯆꯔꯕꯅꯤ꯫" ꯑꯁꯤ ꯍꯥꯏꯗꯨꯅ ꯆꯦꯗꯨꯒ ꯀꯣꯂꯣꯝꯗꯨꯒ ꯄꯤꯔꯛꯂꯤ꯫ ꯍꯦꯂꯦꯅꯥꯗꯨ ꯆꯦꯗꯨ ꯂꯧꯔꯒ ꯌꯦꯡꯂꯕ ꯃꯇꯨꯡ ꯀꯞꯇꯨꯅ ꯍꯥꯏꯔꯛꯂꯤ, "ꯑꯩ ꯉꯝꯃꯣꯏ꯫ ꯆꯦꯁꯤꯗ ꯁꯥꯏꯟ ꯇꯧꯕ ꯑꯩ ꯉꯝꯃꯣꯏ, ꯇꯥꯃꯣ꯫" "ꯃꯇꯝ ꯊꯦꯡꯖꯤꯟꯈꯤꯅꯤ, ꯊꯨꯅ ꯇꯧꯔꯣ꯫" ꯕꯤꯅꯣꯁꯨ ꯆꯦꯗꯨ ꯌꯦꯡꯂꯕ ꯃꯇꯨꯡꯗ ꯍꯥꯏꯔꯛꯏ, "ꯃꯃꯥ ꯌꯥꯎꯗꯅ ꯅꯆꯥꯁꯦ ꯅꯇꯣꯝꯇ ꯀꯔꯝ ꯁꯦꯝꯒꯅꯤ?" ꯌꯥꯏꯖꯤꯠ ꯅꯣꯛꯐꯦꯠ ꯇꯧꯔꯗꯨꯅ, "ꯃꯆꯥ ꯅꯨꯡꯁꯤꯕ ꯃꯁꯛ ꯈꯪꯗꯕꯤ ꯃꯥꯒ ꯏꯆꯥꯁꯦ ꯁꯦꯝꯗ꯭ꯔꯁꯨ ꯏꯇꯣꯝꯇ ꯁꯦꯝꯕ ꯉꯝꯒꯅꯤꯗ꯫ ꯁꯦꯝꯗꯨꯅꯁꯨ ꯂꯥꯛꯏ꯫" ꯍꯦꯂꯦꯅꯥꯅ ꯀꯞꯂꯒ, "ꯇꯥꯃꯣ, ꯑꯗꯨꯃꯥꯏ ꯍꯥꯏꯅꯨ꯫ ꯑꯩ ꯁꯥꯏꯟꯁꯦ ꯇꯧꯕ ꯉꯝꯂꯣꯏ, ꯇꯥꯃꯣ꯫" "ꯅꯪꯅ ꯁꯥꯏꯟ ꯇꯧꯗ꯭ꯔꯕꯗꯤ ꯏꯄꯥ ꯏꯆꯥ ꯄꯨꯟꯅ ꯁꯤꯖꯈꯤꯔꯦ꯫" ꯑꯁꯤ ꯍꯥꯏꯗꯨꯅ ꯃꯥꯒꯤ ꯅꯣꯡꯃꯩꯗꯨ ꯄꯨꯊꯣꯔꯛꯇꯨꯅ ꯃꯆꯥꯒꯤ ꯃꯀꯣꯛꯇ ꯅꯝꯃꯤ꯫ ꯂꯨꯍꯦꯟꯕꯁꯨ ꯀꯞꯇꯨꯅ ꯍꯦꯂꯦꯅꯥꯗ ꯌꯦꯡꯂꯒ, "ꯅꯪ ꯁꯥꯏꯟ ꯇꯧꯋꯣ, ꯑꯩ ꯁꯤꯕ ꯀꯤꯌꯦ꯫ ꯅꯪ ꯁꯥꯏꯟ ꯇꯧ ꯍꯥꯏꯕ!" ꯍꯦꯂꯦꯅꯥꯗꯨ ꯀꯞꯇꯨꯅ ꯃꯆꯥꯒꯤ ꯈꯜꯂꯒ ꯇꯧꯅꯤꯡꯗ ꯇꯧꯅꯤꯡꯗ ꯗꯥꯏꯚꯣꯔꯁ ꯄꯦꯄꯔꯗꯨꯗ ꯁꯥꯏꯟ ꯇꯧꯔꯝꯃꯤ꯫ ꯁꯥꯏꯟꯗꯨ ꯇꯧꯔꯝꯗꯨꯅ ꯀꯞꯂꯒ ꯆꯦꯟꯊꯣꯛꯈ꯭ꯔꯦ꯫ ꯕꯤꯅꯣꯁꯨ ꯃꯆꯥꯒꯤ ꯃꯇꯨꯡ ꯏꯟꯅꯗꯨꯅ ꯆꯠꯈ꯭ꯔꯦ꯫ ꯌꯥꯏꯖꯗꯨ ꯉꯥꯟꯕꯒꯤ ꯃꯅꯥꯛꯇ ꯆꯪꯁꯤꯟꯗꯨꯅ ꯍꯥꯏꯔꯛꯏ, "ꯉꯥꯟꯕ, ꯅꯪ ꯑꯩꯕꯨ ꯋꯥꯔꯧꯒꯅꯨ꯫ ꯑꯩꯅ ꯋꯥꯐꯝ ꯈꯔ ꯂꯣꯠꯈꯤꯕꯒꯤꯗꯃꯛꯇ꯫ ꯍꯦꯂꯦꯅꯥꯒꯤ ꯑꯔꯣꯟꯕ ꯂꯤꯆꯠꯁꯤ ꯈꯪꯅꯕꯒꯤꯗꯃꯛ ꯑꯩ ꯃꯅꯤꯄꯨꯔꯗ ꯊꯣꯔꯛꯈꯤꯕꯅꯤ꯫ ꯃꯥꯡꯖꯧꯅꯅ ꯍꯥꯟꯅ ꯈꯪꯂꯝꯂꯕꯗꯤ ꯂꯨꯍꯣꯡꯕꯗꯣ ꯑꯩꯅ ꯊꯨꯒꯥꯏꯔꯝꯕ ꯌꯥꯕꯅꯤ꯫ ꯑꯗꯨꯕꯨ ꯑꯩ ꯈꯪꯍꯧꯗ꯭ꯔꯦ꯫ ꯃꯁꯤꯒꯤꯗꯃꯛꯇꯗꯤ ꯑꯩꯕꯨ ꯉꯥꯛꯄꯤꯌꯨ꯫" ꯑꯁꯤ ꯍꯥꯏꯗꯨꯅ ꯃꯈꯨꯠ ꯂꯣꯟꯅꯗꯨꯅ ꯃꯄꯤ ꯇꯥꯕ ꯃꯈꯩ ꯆꯤꯡꯁꯥꯡꯉꯥꯟꯕꯗ ꯍꯥꯏꯖꯔꯤ꯫ ꯆꯤꯡꯁꯥꯡꯉꯥꯟꯕꯁꯨ, "ꯏꯇꯥꯎ, ꯑꯩ ꯋꯥꯔꯧꯗꯦ꯫ ꯀꯩꯁꯨ ꯂꯩꯇꯕꯤ ꯃꯥꯒꯤꯗꯃꯛꯇ ꯑꯩꯅ ꯀꯔꯤꯒꯤ ꯏꯇꯥꯎꯕꯨ ꯋꯥꯔꯧꯗꯣꯏꯅꯣ? ꯅꯪꯅ ꯑꯁꯦꯡꯕ ꯑꯃ ꯈꯪꯍꯟꯕꯁꯤ ꯑꯁꯤꯃꯨꯛ ꯅꯨꯡꯉꯥꯏꯕ ꯂꯩꯇꯦ꯫" ꯌꯥꯏꯖ ꯅꯣꯛꯐꯦꯠ ꯇꯧꯔꯗꯨꯅ, "ꯏꯆꯟ ꯆꯤꯡꯂꯩꯁꯅꯥꯁꯦ ꯂꯨꯅ ꯇꯧꯕꯤꯌꯨꯀꯣ꯫" ꯆꯤꯡꯁꯥꯡꯉꯥꯟꯕꯁꯨ ꯃꯣꯃꯣꯟ ꯅꯣꯛꯂꯗꯨꯅ ꯎꯝ ꯍꯥꯏꯕꯒꯨꯝ ꯃꯀꯣꯛ ꯅꯣꯝꯂꯛꯂꯤ꯫ ꯌꯥꯏꯖ ꯆꯤꯡꯂꯩꯗ ꯑꯃꯨꯛ ꯑꯣꯟꯁꯤꯜꯂꯗꯨꯅ, "ꯏꯇꯥꯎꯁꯦ ꯌꯥꯝ ꯐꯕꯅꯤ꯫ ꯐꯖꯅ ꯅꯨꯡꯁꯤꯅꯅ ꯂꯩꯌꯨꯀꯣ꯫" ꯆꯤꯡꯂꯩꯁꯅꯥꯁꯨ ꯏꯇꯞ ꯇꯞꯅ ꯈꯨꯝꯂꯛꯂꯤ꯫ "ꯍꯣꯏ ꯇꯥꯃꯣ꯫" "ꯑꯗꯨꯅꯤ ꯑꯁꯦꯡꯕ ꯃꯔꯨꯞ ꯍꯥꯏꯕꯁꯤꯗꯤ꯫ ꯏꯆꯥ ꯑꯅꯤꯅ ꯃꯔꯨꯞ ꯑꯣꯏꯕꯒꯤ ꯑꯁꯦꯡꯕ ꯃꯔꯤꯗꯣ ꯃꯥꯂꯦꯝꯁꯤꯗ ꯇꯥꯛꯄ ꯉꯝꯕ ꯑꯣꯏꯌꯨꯀꯣ꯫" ꯃꯄꯥ ꯏꯕꯨꯡꯉꯣ ꯀꯅꯟ ꯀꯨꯃꯥꯔꯒꯤ ꯋꯥꯗꯨꯗ ꯑꯅꯤꯃꯛ ꯅꯣꯛꯐꯦꯠ ꯇꯧꯔꯤ꯫ "ꯍꯣꯏ ꯄꯥꯕꯨꯡ꯫" ꯌꯥꯏꯖꯤꯠꯅ, "ꯏꯃꯥꯁꯤ, ꯄꯥꯕꯨꯡ, ꯅꯆꯥꯅ ꯂꯥꯟꯈꯤꯕ ꯀꯌꯥ ꯌꯥꯎꯔꯕꯁꯨ ꯅꯆꯥꯕꯨ ꯉꯥꯛꯄꯤꯌꯨ꯫" ꯍꯦꯃꯥꯕꯇꯤꯅ, "ꯏꯆꯥ ꯂꯥꯟꯗꯦꯅꯦ, ꯏꯆꯥꯗꯤ ꯑꯊꯣꯏꯕꯅꯤ꯫ ꯑꯗꯨꯗꯤ ꯑꯩꯁꯨ ꯑꯃꯨꯛ ꯆꯠꯂꯨꯈꯤꯒꯦ꯫ ꯏꯃꯥꯁꯤ, ꯄꯥꯕꯨꯡ, ꯅꯦꯅꯦ, ꯑꯃꯨꯛ ꯊꯣꯛꯈꯤꯒꯦ꯫" "ꯍꯣ ꯍꯣ, ꯐꯖꯅ ꯆꯠꯂꯨꯀꯣ꯫" ꯌꯥꯏꯖꯤꯠ ꯃꯇꯥꯎꯗ ꯑꯃꯨꯛ ꯑꯣꯟꯁꯤꯟꯗꯨꯅ, "ꯉꯥꯟꯕ, ꯑꯩ ꯆꯠꯂꯨꯈꯤꯒꯦ꯫ ꯐꯖꯅ ꯆꯠꯂꯨꯀꯣ꯫" ꯂꯨꯍꯦꯟꯕꯗ ꯑꯃꯨꯛ ꯑꯣꯟꯁꯤꯟꯗꯨꯅ ꯃꯈꯥ ꯇꯥꯔꯛꯏ ꯆꯤꯡꯁꯥꯡꯉꯥꯟꯕꯗꯨ꯫ "ꯏꯆꯥꯗꯤ ꯃꯁꯛ ꯌꯥꯝ ꯐꯖꯩꯗ꯫ ꯑꯥꯗ ꯂꯝ ꯍꯦꯟꯕ ꯌꯥꯗꯦꯀꯣ, ꯄꯄꯥꯁꯦ ꯂꯨꯅ ꯇꯧ꯫" ꯂꯨꯍꯦꯟꯕꯗꯨ ꯅꯣꯛꯇꯨꯅ ꯈꯪꯕ꯭ꯔꯥ ꯈꯪꯗꯕ꯭ꯔꯥ ꯍꯥꯏꯔꯛꯏ꯫ "ꯀꯀꯥ, ꯑꯗꯣ ꯅꯦꯅꯦꯗ ꯑꯩꯗꯧꯅ ꯐꯖꯕ ꯑꯉꯥꯡ ꯑꯃ ꯄꯣꯛꯍꯜꯂꯨꯀꯣ꯫" ꯃꯌꯥꯝꯗꯣ ꯋꯥꯈꯜ ꯅꯨꯡꯉꯥꯏꯔꯝꯗꯕ ꯃꯌꯥꯝꯗꯨ ꯋꯥ ꯋꯥ ꯅꯣꯛꯇꯨꯅ ꯑꯋꯥꯕꯗꯨ ꯉꯥꯏꯍꯥꯛꯇ ꯑꯣꯏꯔꯕꯁꯨ ꯀꯥꯎꯊꯣꯛꯅꯩ꯫ ꯆꯤꯡꯂꯩꯁꯅꯥꯗꯤ ꯏꯀꯥꯏꯕꯅ ꯃꯃꯥꯏꯗꯨ ꯉꯥꯡꯁꯤꯜꯂꯤ꯫ ꯑꯗꯨꯕꯨ ꯆꯤꯡꯁꯥꯡꯉꯥꯟꯕꯗꯤ ꯅꯨꯄꯤꯁꯤꯒꯤ ꯃꯇꯧꯗꯨ ꯌꯦꯡꯗꯨꯅ ꯅꯣꯛꯐꯦꯠ ꯇꯧꯔꯤ꯫ ꯑꯁꯨꯝꯅ ꯍꯔꯥꯎ ꯍꯔꯥꯎ ꯌꯥꯏꯖꯤꯠꯁꯨ ꯃꯆꯥꯗꯨ ꯄꯨꯗꯨꯅ ꯍꯟꯈ꯭ꯔꯦ꯫ ꯀꯅꯟ ꯀꯨꯃꯥꯔꯗꯣ ꯍꯧꯖꯤꯛꯇꯗ ꯃꯣꯃꯣꯟ ꯅꯣꯛꯂꯗꯨꯅ ꯍꯥꯏꯔꯛꯏ, "ꯀꯝꯗꯧꯏ ꯃꯃꯥ? ꯅꯪꯒꯤ ꯅꯃꯧ ꯁꯅꯥꯗꯨꯗꯒꯤ ꯑꯩꯒꯤ ꯏꯃꯧꯁꯤꯅ ꯍꯦꯜꯂꯦꯗꯅ?" ꯍꯦꯃꯥꯕꯇꯤꯗꯨ ꯁꯥꯎꯔꯞ, "ꯇꯥꯅꯤꯡꯒꯤꯗꯃꯣꯏ ꯁꯝꯈ꯭ꯌꯥ, ꯅꯊꯟꯇꯒꯤ ꯅꯃꯧꯔꯣ? ꯑꯩꯒꯤꯁꯨ ꯏꯃꯧꯅꯤ ꯀꯩꯅꯣ꯫" ꯏꯕꯦꯆꯥꯁꯨ ꯅꯣꯛꯂꯗꯨꯅ, "ꯃꯃꯧꯁꯦ ꯃꯨꯟꯅꯔꯛꯑꯦꯅꯦ ꯇꯩꯁꯤꯗꯤ꯫" "ꯏꯕꯦꯆꯥ, ꯆꯥ ꯂꯣꯜꯂꯛꯎ ꯆꯣ, ꯆꯥ ꯊꯛꯊꯣꯛꯁꯤ꯫" "ꯍꯣꯏ, ꯏꯅꯝꯕꯦꯝꯃ꯫" "ꯅꯦꯅꯦ, ꯑꯩ ꯂꯣꯜꯂꯛꯑꯒꯦ꯫" "ꯅꯪꯉꯣꯟꯗ ꯀꯅꯥꯅ ꯂꯣꯜꯂꯨ ꯍꯥꯏꯒꯦ? ꯋꯥꯔꯤ ꯁꯥꯟꯅꯗꯧ ꯋꯥꯠꯂꯤ꯫" ꯏꯕꯦꯆꯥꯗꯨ ꯅꯣꯛꯇꯨꯅ ꯆꯥꯛꯈꯨꯝꯗ ꯆꯪꯈ꯭ꯔꯦ꯫ ꯆꯤꯡꯂꯩꯁꯅꯥꯁꯨ ꯏꯇꯞ ꯇꯞꯅ, "ꯀꯩ ꯋꯥꯅꯣ ꯏꯃꯥꯁꯦ?" "ꯑꯗꯨ ꯑꯗꯥ ꯈꯪꯗꯦ, ꯑꯩꯗꯤ ꯏꯁꯨ ꯄꯥꯝꯃꯦꯀꯣ꯫" "ꯑꯩꯁꯨꯅꯤꯅꯦ ꯃꯃꯥ, ꯏꯁꯨ ꯎꯅꯤꯡꯉꯤꯅꯦ꯫" "ꯑꯗꯨꯕꯨ ꯑꯩꯉꯣꯟꯗ ꯍꯥꯏꯔꯤꯗꯨꯕꯨ ꯀꯩꯒꯤꯅꯣ? ꯅꯆꯥꯅꯨꯄꯥꯁꯤꯗ ꯍꯥꯏꯌꯨꯗꯅ, ꯑꯩꯁꯨ ꯏꯃꯧꯗ ꯍꯥꯏꯒꯦ꯫" ꯆꯤꯡꯂꯩꯁꯅꯥꯗꯨ ꯈꯔꯒ ꯏꯀꯥꯏꯗꯨꯅ ꯂꯩꯔꯤꯉꯩ ꯑꯃꯨꯛꯀ ꯍꯦꯟꯅ ꯏꯀꯥꯏꯈ꯭ꯔꯦ꯫ ꯅꯨꯃꯤꯗꯥꯡꯗꯨ ꯆꯤꯡꯁꯥꯡꯉꯥꯟꯕ ꯐꯃꯨꯡꯗ ꯍꯤꯞꯄꯣꯏ ꯐꯝꯕꯣꯏ ꯇꯧꯗꯨꯅ ꯂꯩꯔꯦ꯫ ꯋꯥꯈꯜꯗꯨꯃꯁꯨ ꯃꯊꯧ ꯀꯟꯅ ꯆꯦꯜꯂꯤ꯫ "ꯍꯤꯡꯆꯥꯕꯤꯗꯨꯗ ꯄꯨꯡꯃꯥꯡ ꯍꯦꯛ ꯃꯥꯡꯍꯜꯂꯦ ꯇꯩꯁꯦ꯫ ꯃꯥ ꯊꯦꯡꯅꯗ꯭ꯔꯤꯉꯩꯗ ꯆꯤꯡꯂꯩꯁꯅꯥ ꯍꯥꯟꯅ ꯊꯦꯡꯅꯔꯝꯃꯗꯤ ꯐꯔꯣꯏꯗ꯭ꯔꯥ? ꯀꯥꯟꯗꯦ, ꯁꯤꯗꯒ ꯇꯨꯝꯂꯣꯏ꯫ ꯃꯥꯒꯤ ꯑꯋꯥꯟꯄꯨꯛ ꯑꯁꯤ ꯁꯣꯛꯑꯣꯏꯗ ꯑꯝꯇ꯫" ꯑꯁꯤ ꯍꯥꯏꯗꯨꯅ ꯍꯧꯒꯠꯇꯨꯅ ꯃꯥꯒꯤ ꯀꯥ ꯍꯥꯟꯅ ꯑꯣꯏꯔꯝꯕ ꯆꯤꯡꯂꯩꯁꯅꯥꯅ ꯂꯩꯔꯤꯕ ꯀꯥꯗꯨꯗ ꯂꯥꯛꯏ꯫ ꯆꯤꯡꯂꯩꯁꯅꯥꯁꯨ ꯐꯣꯟꯗꯨ ꯄꯨꯊꯣꯛꯇꯨꯅ ꯑꯣꯟ ꯇꯧꯔꯤ꯫ ꯇꯟꯖꯥꯗꯨꯗ ꯊꯣꯡ ꯊꯤꯜꯂꯛꯄꯗꯨꯗ ꯏꯈꯪ ꯈꯪꯅ ꯍꯥꯏꯔꯛꯏ, "ꯅꯦꯅꯦ, ꯀꯩ ꯂꯩꯔꯒꯦ?" "ꯑꯩꯅꯦ, ꯊꯣꯡꯁꯦ ꯑꯝꯇ ꯍꯥꯡꯉꯨ꯫" "ꯍꯣꯏ, ꯌꯥꯝꯕꯣ꯫" ꯆꯤꯡꯂꯩꯁꯅꯥ ꯐꯣꯟꯗꯨ ꯃꯣꯟ ꯃꯈꯥꯗ ꯏꯟꯁꯤꯜꯂꯝꯗꯨꯅ ꯊꯣꯡꯗꯨ ꯍꯥꯡꯗꯣꯔꯛꯏ꯫ "ꯀꯩ ꯂꯩꯔꯒꯦ, ꯌꯥꯝꯕꯣ?" "ꯀꯩꯁꯨ ꯂꯩꯇꯦꯗ, ꯇꯨꯝꯕ ꯂꯥꯛꯄꯅꯦ꯫ ꯑꯁꯤ ꯍꯥꯏꯗꯨꯅ ꯀꯥ ꯃꯅꯨꯡꯗ ꯐꯠ ꯆꯪꯂꯛꯏ꯫ ꯆꯤꯡꯂꯩꯁꯅꯥꯗ ꯏꯄꯪ ꯄꯪꯅ, "ꯌꯥꯝꯕꯣ, ꯀꯥ ꯑꯣꯟꯅꯁꯦ ꯍꯥꯏꯔꯣ?" "ꯍꯥꯏꯗꯦꯀꯣ, ꯑꯩ ꯍꯥꯏꯗꯦ꯫" "ꯑꯗꯨꯗꯤ ꯑꯩꯗꯤ ꯀꯥꯏ ꯇꯨꯝꯗꯣꯏꯕ?" ꯆꯤꯡꯁꯥꯡꯉꯥꯟꯕ ꯈꯣꯟꯗꯨ ꯀꯟꯇꯛ, "ꯅꯍꯥꯟꯈꯩ ꯀꯥꯏ ꯇꯨꯝꯒꯦ? ꯍꯥ? ꯊꯥꯔ ꯇꯨꯝꯕ꯭ꯔꯣ ꯅꯪ?" "ꯐꯃꯨꯡꯗ ꯑꯗꯨꯝ ꯇꯨꯝꯃꯤ꯫" "ꯑꯗꯨꯗꯤ ꯐꯃꯨꯡꯗ ꯇꯨꯝꯃꯨꯗꯅ꯫" "ꯌꯥꯝꯕꯨꯡꯗꯤ?" ꯆꯤꯡꯁꯥꯡꯉꯥꯟꯕꯗꯨ ꯃꯣꯡ ꯍꯥꯗꯅ, "ꯑꯩꯁꯨ ꯐꯃꯨꯡꯗ ꯇꯨꯝꯗ꯭ꯔꯗꯤ ꯀꯩꯅꯣ? ꯊꯥꯔ ꯇꯨꯝꯃꯨ ꯍꯥꯏꯔꯣ?" "ꯑꯁ, ꯄꯦꯜꯂꯦ꯫ ꯀꯩ ꯂꯥꯏꯕꯛꯅꯣ?" ꯆꯤꯡꯁꯥꯡꯉꯥꯟꯕ ꯈꯖꯤꯛ ꯅꯣꯛꯂꯗꯨꯅ, "ꯌꯥꯔꯦꯗ꯫" ꯋꯥꯗꯨ ꯂꯣꯏꯕ ꯅꯪꯗꯦ, ꯆꯤꯡꯂꯩꯁꯅꯥꯅ ꯃꯣꯟ ꯃꯈꯥꯗ ꯏꯟꯁꯤꯜꯂꯝꯕ ꯐꯣꯟꯗꯨ ꯔꯤꯡ ꯂꯥꯛꯏ꯫ ꯃꯈꯣꯜꯗꯨ ꯇꯥꯕꯗ ꯆꯤꯡꯁꯥꯡꯉꯥꯟꯕꯅ, "ꯐꯣꯟꯒ ꯌꯥꯝ ꯄꯥꯏꯔꯤꯖꯥꯠꯅꯤꯅꯦ꯫" "ꯑꯟꯖꯂꯤꯅ ꯄꯤꯔꯝꯕꯅꯦ, ꯌꯥꯝꯕꯣ꯫" "ꯑꯟꯖꯂꯤꯗꯤ ꯀꯅꯥ?" "ꯏꯃꯥꯟꯅꯕꯤꯅꯤ꯫" "ꯄꯥꯏꯔꯨꯗꯅ, ꯐꯣꯟ ꯂꯥꯛꯏꯁꯤꯗꯤ꯫" "ꯌꯥꯅꯤ, ꯑꯩ ꯀꯣꯟꯅ ꯀꯣꯜ ꯕꯦꯛ ꯇꯧꯔꯒꯦ, ꯌꯥꯝꯕꯣ꯫" ꯐꯣꯟꯗꯨꯁꯨ ꯄꯥꯏꯔꯛꯇ꯭ꯔꯦ ꯈꯪꯂꯗꯤ ꯇꯣꯛꯇꯦ, ꯅꯝꯇꯧ ꯇꯧꯁꯤꯜꯂꯛꯏ꯫ ꯆꯤꯡꯁꯥꯡꯉꯥꯟꯕꯅ, "ꯑꯩ ꯄꯥꯏꯒꯦꯁꯦ, ꯁꯤꯗ ꯄꯤꯔꯣ꯫" ꯑꯁꯤ ꯍꯥꯏꯗꯨꯅ ꯐꯣꯟꯗꯨ ꯇꯥꯞ ꯄꯥꯏꯈꯠꯂꯤ꯫ ꯀꯅꯥꯅꯣ ꯀꯔꯤꯅꯣꯒ ꯍꯟꯅ ꯌꯦꯡꯂꯨꯕ ꯅꯠꯇꯦ꯫ ꯐꯣꯟ ꯇꯧꯔꯛꯂꯤꯕ ꯃꯤꯗꯨꯁꯨꯅꯤ, ꯍꯦꯂꯣꯒ ꯍꯥꯏꯕ ꯅꯪꯗꯦ, ꯍꯦꯛꯇ ꯁꯩꯔꯦꯡ ꯊꯤꯗꯔꯛꯏ꯫ ꯑꯁꯣꯝꯗꯒꯤ ꯃꯥꯜꯀꯝꯅ, "ꯀꯩꯅꯣ? ꯐꯣꯟꯁꯦ ꯑꯣꯐ ꯑꯗꯨꯝ ꯍꯥꯏꯔꯤꯗꯤ? ꯑꯩꯅ ꯑꯝꯇꯪ ꯎꯅꯁꯦꯅ ꯍꯥꯏꯔꯒ ꯅꯪꯅ ꯀꯔꯤꯒꯤ ꯂꯥꯏꯊꯣꯛꯏꯅꯣ? ꯑꯩ ꯉꯁꯤꯁꯨ ꯅꯪꯕꯨ ꯅꯨꯡꯁꯤꯔꯤꯌꯦ ꯆꯤꯡꯂꯩ꯫ ꯏꯕꯥꯅꯤ ꯀꯥꯏꯗꯅꯣ ꯆꯠꯈ꯭ꯔꯁꯦ꯫ ꯀꯩꯒꯤꯅꯣ ꯋꯥ ꯑꯝꯇ ꯈꯨꯝꯗ꯭ꯔꯤꯗꯤ?" ꯉꯥꯟꯕꯗꯨ ꯇꯥꯕ ꯉꯝꯗ꯭ꯔꯦ꯫ ꯐꯣꯟꯗꯨ ꯐꯠ ꯀꯛꯊꯠꯇꯨꯅ ꯁꯣꯔ ꯑꯃ ꯁꯥꯡꯅ ꯍꯣꯟꯗꯣꯛꯂꯒ ꯃꯅꯥꯛꯇ ꯂꯦꯞꯂꯤꯕꯤ ꯅꯨꯄꯤꯁꯤꯗ ꯍꯥꯏꯔꯛꯏ, "ꯅꯪꯁꯨ ꯑꯩꯕꯨ ꯊꯥꯗꯣꯛꯑꯒ ꯆꯠꯂꯒꯦꯅ ꯈꯜꯂꯤꯔꯥ?" "ꯌꯥꯝꯕꯣ꯫" ꯆꯤꯡꯁꯥꯡꯉꯥꯟꯕ ꯅꯨꯡꯉꯥꯏꯇꯅ, "ꯅꯪꯅ ꯅꯨꯡꯉꯥꯏꯒꯅꯤ ꯍꯥꯏꯔꯗꯤ ꯑꯩꯕꯨ ꯊꯥꯗꯣꯛꯇꯨꯅ ꯆꯠꯈꯤꯕꯗ ꯑꯩ ꯀꯩꯁꯨ ꯅꯪꯕꯨ ꯋꯥꯔꯧꯔꯣꯏ ꯆꯤꯡꯂꯩ꯫" ꯑꯁꯤ ꯍꯥꯏꯗꯨꯅ ꯀꯥꯗꯨꯗꯒꯤ ꯊꯣꯛꯈꯤꯒꯦ ꯇꯧ꯫ ꯆꯤꯡꯂꯩꯁꯅꯥꯁꯨ ꯆꯦꯟꯁꯤꯜꯂꯛꯇꯨꯅ ꯅꯨꯄꯥꯁꯤꯕꯨ ꯇꯨꯡꯂꯣꯝꯗꯒꯤ ꯀꯣꯟꯁꯤꯟꯗꯨꯅ ꯀꯞꯂꯤ ꯀꯞꯂꯤ ꯏꯀꯥꯏꯒꯤ ꯊꯥꯗꯣꯛꯇꯨꯅ ꯍꯥꯏꯔꯛꯂꯤ, "ꯑꯩ ꯌꯥꯝꯕꯨꯡꯕꯨ ꯊꯥꯗꯣꯛꯇꯨꯅ ꯆꯠꯄ ꯉꯝꯂꯣꯏ꯫ ꯑꯩ ꯌꯥꯝꯕꯨꯡꯕꯨ ꯅꯨꯡꯁꯤ꯫" ꯆꯤꯡꯁꯥꯉꯥꯟꯕꯁꯨ ꯃꯁꯥꯗꯨ ꯂꯩꯁꯤꯜꯂꯛꯇꯨꯅ ꯅꯨꯄꯤꯁꯤꯕꯨ ꯃꯊꯥꯗ ꯆꯦꯠꯅ ꯀꯣꯟꯁꯤꯜꯂꯤ꯫ ꯅꯨꯄꯤꯁꯤꯃꯁꯨ ꯃꯄꯨꯔꯣꯏꯕꯒꯤ ꯃꯊꯥꯗ ꯄꯦꯟꯅ ꯀꯞꯆꯔꯤ꯫ ꯆꯤꯡꯁꯥꯉꯥꯟꯕꯁꯨ ꯅꯨꯄꯤꯁꯤꯒꯤ ꯃꯀꯣꯛꯇ ꯇꯞꯅ ꯅꯥꯟꯊꯕꯤꯔꯗꯨꯅ ꯅꯨꯡꯁꯤꯅ ꯍꯥꯏꯔꯛꯂꯤ, "ꯁꯦ, ꯀꯞꯀꯅꯨꯁꯦ, ꯀꯞꯄꯗꯣ ꯇꯣꯛꯑꯣ꯫ ꯌꯥꯝꯕꯨꯡ ꯋꯥ ꯍꯥꯏꯒꯦꯁꯦ꯫" ꯆꯤꯡꯂꯩꯁꯅꯥꯗꯨ ꯇꯥꯗꯦ, ꯃꯥꯅ ꯊꯣꯛꯄ ꯀꯞꯇꯨꯅ ꯍꯥꯏꯔꯛꯂꯤ, "ꯑꯩ ꯃꯥꯒ ꯃꯔꯤ ꯂꯩꯅꯗꯦ ꯌꯥꯝꯕꯨꯡ, ꯑꯩꯕꯨ ꯊꯥꯖꯕꯤꯌꯨ꯫" ꯑꯁꯤ ꯍꯥꯏꯗꯨꯅ ꯊꯣꯛꯈꯤꯕ ꯊꯧꯗꯣꯛ ꯃꯌꯥꯝꯗꯨ ꯀꯞꯅ ꯀꯞꯅ ꯋꯥꯔꯤ ꯂꯤꯔꯝꯃꯤ꯫ ꯆꯤꯡꯁꯥꯉꯥꯟꯕꯅ, "ꯀꯞꯄꯗꯣ ꯇꯣꯛꯑꯣꯃꯤ ꯅꯪꯕꯣ꯫" ꯆꯤꯡꯂꯩꯁꯅꯥ ꯀꯞꯄꯗꯤ ꯇꯣꯛꯂꯗꯨꯅ ꯄꯤꯔꯤ ꯄꯤꯔꯤ ꯍꯥꯏꯔꯛꯂꯤ, "ꯑꯩꯕꯨ ꯊꯥꯖꯕꯤꯌꯨ ꯌꯥꯝꯕꯨꯡ, ꯑꯩ ꯑꯔꯥꯟꯕ ꯊꯕꯛ ꯑꯝꯇ ꯇꯧꯗꯦ꯫" "ꯑꯩꯁꯨ ꯈꯪꯏ, ꯅꯪꯅ ꯑꯔꯥꯟꯕ ꯇꯧꯔꯝꯂꯣꯏ ꯍꯥꯏꯕ꯫ ꯌꯥꯝꯕꯨꯡꯅ ꯅꯪꯕꯨ ꯊꯥꯖꯩ꯫ ꯑꯗꯨꯕꯨ ꯅꯪꯕꯨ ꯅꯨꯡꯁꯤꯔꯨꯕ ꯊꯃꯣꯏꯁꯤꯗ ꯑꯩ ꯄꯥꯈꯠꯄ ꯐꯥꯎꯏ, ꯅꯪꯅ ꯑꯩꯕꯨ ꯊꯥꯗꯣꯛꯑꯝꯗꯨꯅ ꯆꯠꯈꯤꯒꯗ꯭ꯔꯥ ꯍꯥꯏꯗꯨꯅ꯫" "ꯆꯠꯂꯣꯏ ꯌꯥꯝꯕꯨꯡ, ꯑꯩ ꯌꯥꯝꯕꯨꯡꯕꯨ ꯊꯥꯗꯣꯛꯇꯨꯅ ꯆꯠꯂꯣꯏ꯫" ꯆꯤꯡꯁꯥꯉꯥꯟꯕ ꯅꯣꯛꯐꯦꯠ ꯇꯧꯔꯗꯨꯅ, "ꯅꯪꯅ ꯆꯠꯀꯦ ꯍꯥꯏꯔꯁꯨ ꯑꯩꯅ ꯆꯠꯍꯟꯒꯗꯕꯗꯤ ꯂꯩꯇꯦꯗ꯫" ꯆꯤꯡꯂꯩꯁꯅꯥꯗꯨ ꯍꯧꯖꯤꯛꯇꯗ ꯅꯣꯛꯐꯦꯠ ꯇꯧꯔꯛꯏ꯫ ꯆꯤꯡꯁꯥꯉꯥꯟꯕꯁꯨ ꯋꯥꯗꯨ ꯃꯈꯥ ꯇꯥꯔꯛꯂꯤ, "ꯅꯨꯄꯥꯗꯣ ꯑꯃꯨꯛꯇꯪꯗꯤ ꯎꯅꯊꯣꯛꯁꯦ꯫" "ꯑꯩ ꯇꯜꯂꯦ꯫" "ꯑꯩꯒ ꯄꯨꯟꯅ ꯆꯠꯂꯗꯤ ꯇꯜꯂꯣꯏꯗꯣꯏꯕ ꯅꯠꯇ꯭ꯔꯣ?" ꯆꯤꯡꯂꯩꯁꯅꯥꯗꯨ ꯈꯨꯝꯂꯛꯇꯦ꯫ "ꯁꯦ, ꯐꯣꯟ ꯇꯧꯔꯒ ꯍꯌꯦꯡꯁꯦ ꯎꯅꯁꯦꯅ ꯍꯥꯏꯈ꯭ꯔꯣ꯫" ꯑꯁꯤ ꯍꯥꯏꯗꯨꯅ ꯐꯣꯟꯗꯨ ꯅꯨꯄꯤꯁꯤꯗ ꯄꯤꯔꯝꯃꯤ꯫ ꯆꯤꯡꯂꯩꯁꯅꯥꯁꯨ ꯐꯣꯟꯗꯨ ꯂꯧꯔꯒ ꯃꯥꯜꯀꯝꯗ ꯀꯣꯜ ꯇꯧ꯫ ꯔꯤꯡ ꯆꯠꯄ ꯅꯪꯗꯦ, ꯐꯠ ꯄꯥꯏꯔꯛꯏ꯫ "ꯀꯩꯒꯤꯅꯣ ꯋꯥ ꯑꯝꯇ ꯉꯥꯡꯂꯝꯗꯅ ꯀꯣꯜ ꯀꯛꯈ꯭ꯔꯤꯗꯣ?" ꯆꯤꯡꯂꯩꯁꯅꯥꯗꯨ ꯏꯛ ꯑꯥꯟ ꯇꯧꯗꯨꯅ ꯄꯥꯈꯠꯅ ꯍꯥꯏꯔꯛꯂꯤ, "ꯍꯌꯦꯡꯁꯦ ꯎꯅꯔꯁꯦ꯫" "ꯍꯥ? ꯑꯁꯦꯡꯕꯩꯔꯣ ꯆꯤꯡꯂꯩ?" "ꯄꯨꯡ 2 ꯑꯗꯨꯋꯥꯏꯗ ꯏꯁ ꯒꯥꯔꯗꯦꯟꯗ꯫"